Morning guys, welcome back to my channel. ꯃꯌꯥꯝ ꯅꯨꯡꯉꯥꯏꯕꯤꯔꯤꯅ ꯈꯜꯂꯤ꯫ ꯉꯁꯤꯗꯤ ꯈꯤꯇꯪ ꯍꯣꯕꯦ ꯍꯣꯕꯦ ꯇꯧꯔꯦꯀꯣ꯫ ꯑꯩ ꯑꯍꯥꯟꯕ ꯐꯥꯔꯁ ꯄꯦꯔꯦꯗ ꯄꯨꯡ 7ꯀꯤ꯫ ꯑꯗꯨꯅ ꯐꯨꯔꯤꯠ ꯈꯣꯡꯒ꯭ꯔꯥꯎꯁꯤꯁꯨ ꯑꯩꯅ ꯅꯍꯥꯟꯈꯩ ꯁꯨꯝ ꯀꯩꯅꯣ ꯇꯧꯗꯕꯒꯤ ꯏꯁꯇꯤ ꯈꯔ ꯈꯔ ꯃꯃꯤ ꯂꯣꯏ ꯇꯦꯛ ꯂꯩꯔꯝꯃꯦ꯫ ꯑꯗꯨ ꯑꯃꯨꯛ ꯇꯛꯏꯉꯩꯗ ꯑꯃꯃꯨꯛ ꯇꯧꯔꯤꯉꯩꯗꯕꯀꯣ ꯃꯇꯝꯁꯦ ꯍꯧꯖꯤꯛ ꯄꯨꯡ 6:30 ꯍꯦꯟꯖꯜꯂꯛꯑꯦꯕꯀꯣ꯫ ꯕ꯭ꯔꯁꯇꯨꯅ ꯀꯗꯥꯏ ꯆꯠꯈ꯭ꯔꯕꯅꯣ? ꯅꯪꯅꯤꯗ꯫ ꯅꯠꯇ꯭ꯔꯥ? ꯅꯪꯅꯦꯕ꯫ ꯍꯣꯏ, ꯏꯆꯥꯅꯨꯄꯥꯒꯤ ꯀꯩꯅꯣ ꯁꯤꯗ ꯁꯦꯝꯃꯝꯕꯅꯦꯕꯀꯣ꯫ ꯃꯥꯒꯤ ꯀ꯭ꯂꯥꯁꯀꯤꯁꯨ ꯁꯤꯗ ꯔꯤꯖꯣꯏꯟ ꯇꯧꯔꯒ ꯌꯥꯔꯅꯤ꯫ ꯅꯠꯇ꯭ꯔꯗꯤ ꯍꯣꯔꯦꯟ ꯃꯥꯅꯁꯨ ꯑꯃꯨꯛ ꯍꯩꯔꯣꯏꯗꯕꯀꯣ꯫ ꯃꯣꯏꯒꯤ ꯂꯤꯡꯇꯨ ꯑꯃꯨꯛ ꯃꯥꯅ ꯑꯃꯨꯛ ꯆꯪꯕꯗꯣ꯫ ꯃꯥꯒꯤ ꯑꯣꯟꯂꯥꯏꯟ ꯀ꯭ꯂꯥꯁꯀꯤꯅꯦꯕ ꯑꯩꯅ ꯍꯥꯏꯁꯦ꯫ 6:46 ꯆꯠꯈ꯭ꯔꯦ꯫ ꯑꯗꯨꯗꯤ ꯅꯪꯉꯅꯤꯗ꯫ ꯍꯧꯖꯤꯛ ꯀꯩꯁꯥꯝꯄꯥꯠ ꯌꯧꯁꯤꯜꯂꯛꯑꯦꯕꯀꯣ꯫ ꯑꯩ ꯄꯨꯡ 6:46 ꯆꯠꯂꯦ꯫ 5 ꯃꯤꯅꯤꯠꯁ ꯃꯉꯥꯏꯔꯦꯕ ꯆꯪꯉꯕꯗ ꯑꯩ ꯁ꯭ꯀꯨꯜꯗ꯫ ꯑꯗꯨꯒ ꯑꯌꯨꯛ ꯉꯟꯇꯥꯁꯨ ꯇꯧꯕꯅꯤꯅ ꯇ꯭ꯔꯥꯐꯤꯛ ꯖꯥꯝꯁꯨ ꯀꯌꯥꯁꯨ ꯂꯩꯇꯦꯕ꯫ ꯑꯗꯨꯕꯨ ꯂꯩꯕ ꯅꯨꯃꯤꯠꯇꯤ ꯌꯥꯎꯏꯀꯣ꯫ ꯁꯥꯇ꯭ꯔ ꯌꯥꯝꯅ ꯂꯥꯛꯅꯗꯕ ꯖꯥꯠꯂ ꯈꯪꯗꯦ꯫ ꯀꯩꯅꯣ ꯃꯌꯥꯒꯤ꯫ ꯑꯗꯨꯅ ꯆꯪꯉꯨꯈꯤꯒꯦ꯫ ꯁꯣꯏ ꯅꯨꯡ ꯍꯥꯟꯅ ꯇꯧꯊꯣꯛꯑꯒ ꯑꯦꯇꯦꯟꯗꯦꯟꯁ ꯂꯧꯔꯨꯈꯤꯒꯦꯕꯀꯣ꯫ ꯀꯝ ꯑꯣꯟ, ꯆꯥ ꯈꯔ ꯊꯛꯀꯦ꯫ ꯒ꯭ꯌꯥꯟ ꯌꯥꯝ ꯇꯥꯏꯀꯣ ꯁꯣꯝꯒꯤꯁꯦ? ꯒ꯭ꯌꯥꯟ ꯌꯥꯝ ꯇꯥꯏꯀꯣ? ꯈꯨꯝꯕꯤꯗꯦ, ꯇꯜꯂꯤꯗ꯫ ꯅꯪ ꯆꯠꯇ꯭ꯔꯕꯣ? ꯁꯥꯟꯅꯕ ꯆꯠꯀꯅꯤ ꯍꯥꯏꯗꯤ ꯅꯪꯕꯣ? ꯌꯥꯗ꯭ꯔꯦ, ꯁꯥꯟꯅꯕ ꯐꯨꯔꯤꯠꯇꯣ ꯌꯥꯗ꯭ꯔꯦ꯫ ꯌꯨꯝꯗ꯫ ꯐꯨꯝꯃꯤꯟ ꯑꯃ ꯂꯤꯠꯂ ꯆꯠꯂꯨ ꯌꯥꯗ꯭ꯔꯣ ꯁꯥꯟꯅꯕ? ꯌꯥꯗ꯭ꯔꯗꯤ ꯀꯩꯅꯣ? ꯐꯨꯔꯤꯠꯇꯣ ꯑꯃꯨꯛ ꯁꯤꯂꯥꯏ ꯍꯟꯗꯣꯛꯑꯦ꯫ ꯁꯦꯝꯕꯤꯒꯦ ꯄꯤꯔꯛꯑꯣ ꯀꯩꯅꯣ꯫ ꯍꯣꯔꯦꯟ ꯀꯣꯟꯅ꯫ ꯑꯗꯨ ꯑꯗꯨꯝ ꯇꯧꯔꯛꯑꯣ꯫ ꯑꯁꯤ ꯑꯆꯧꯕꯁꯤꯔꯣ? ꯑꯆꯧꯕꯗꯣ ꯉꯥꯡ ꯑꯂꯨ ꯌꯥꯝ ꯌꯥꯎꯗ꯭ꯔꯕꯅꯦ꯫ ꯑꯂꯨ ꯄꯥꯛ ꯌꯥꯎꯗ꯭ꯔꯦ꯫ ꯀꯩꯅꯣ ꯄꯔꯥꯊꯥ ꯌꯥꯝ ꯇꯧꯔꯤꯅ? ꯆꯥꯅꯤꯡꯉꯤ ꯇꯧꯅꯤ꯫ ꯅꯪ ꯕꯤꯖꯤ ꯃꯥꯔꯛ ꯆꯠꯂꯔꯣꯏꯗ꯭ꯔꯣ? ꯑꯗꯨꯝ ꯉꯔꯥꯡ ꯑꯅꯤꯃꯛ ꯑꯝꯇ ꯂꯩꯇꯕꯅꯤ ꯈꯪꯗꯦ꯫ ꯑꯗꯣ ꯑꯩꯈꯣꯏ ꯁꯤꯗ ꯆꯥꯃꯤꯟꯅꯔꯣ꯫ ꯆꯥꯗꯨꯅꯦ꯫ ꯁꯤꯗ ꯂꯩꯔꯤꯁꯦ, ꯁꯤ ꯅꯠꯇꯕ ꯄꯤꯡꯗꯨꯅꯦ ꯑꯩꯅ ꯍꯪꯉꯤꯁꯦ꯫ ꯄꯤꯡ ꯎꯗꯦ꯫ ꯉꯔꯥꯡꯗꯤ ꯇꯧꯗꯥꯏꯅꯦ? ꯄꯔꯥꯊꯥ꯫ ꯏꯆꯥꯅꯨꯄꯥꯁꯨ ꯑꯩ ꯅꯨꯄꯤꯁꯨ ꯇꯟ ꯆꯥꯎ ꯌꯥꯗꯅ ꯉꯁꯥꯏ ꯄꯔꯥꯊꯥ ꯑꯄꯥꯛꯄ ꯑꯅꯤꯗꯣ ꯃꯣꯏꯅ ꯆꯥꯎ ꯌꯥꯗꯕꯅꯤꯅ ꯑꯩ ꯂꯣꯏ ꯐꯨꯖꯟꯈ꯭ꯔꯦ꯫ ꯀꯩꯅꯣ, SD card, slow card ꯀꯥꯒ ꯍꯥꯏꯔꯤꯁꯤꯅ ꯀꯩꯗꯧꯔꯖꯥꯠꯅꯣ ꯀꯦꯃꯦꯔꯥꯁꯤꯗ? ꯑꯁ, ꯑꯩ ꯆꯥꯛ ꯊꯦꯡꯅ ꯆꯥꯗ ꯌꯥꯔꯔꯣꯏ꯫ ꯆꯥꯕ꯭ꯔꯥ? ꯆꯥꯛ ꯊꯦꯡꯅ ꯆꯥꯗ ꯆꯥꯗ꯭ꯔꯁꯨ ꯌꯥꯔꯅꯤꯀꯣ, ꯃꯤ ꯑꯃꯃꯝꯒꯤ ꯆꯥꯔꯣ꯫ ꯆꯥꯁꯜꯂꯣ ꯑꯗꯨꯒ꯫ ꯂꯦꯞꯇꯣꯞꯇ ꯊꯣꯟꯗꯣꯛꯑꯦ꯫ ꯉꯔꯥꯡ ꯅꯪꯒꯤ ꯀꯕꯣꯛ ꯂꯩꯗꯣ ꯌꯥꯝ ꯄꯥꯝꯃꯦ ꯍꯥꯏꯃꯤꯅꯦ, ꯃꯆꯨ ꯃꯔꯥꯡ ꯌꯥꯝ ꯊꯣꯛꯄ ꯀꯕꯣꯛ ꯂꯩꯗꯣ꯫ ꯃꯆꯨ ꯃꯈꯜ ꯃꯈꯜ ꯁꯥꯠꯄ ꯀꯕꯣꯛ ꯂꯩꯗꯣ ꯌꯥꯝ ꯄꯥꯝꯃꯦ ꯍꯥꯏꯃꯤꯅꯦ꯫ ꯀꯔꯤꯅꯣ ꯁꯣꯝꯒꯤꯁꯤꯕꯣ? ꯁꯣꯝꯒꯤꯁꯤꯕꯣ ꯉꯁꯥꯏ ꯕꯥꯅ ꯂꯦꯞꯇꯣꯞ ꯊꯥꯔꯝꯕꯅꯦ, ꯃꯗꯨ ꯑꯗꯨꯝ ꯇꯧꯕ ꯅꯠꯇ꯭ꯔꯣ? ꯅꯨꯡꯉꯥꯏꯕ꯭ꯔꯥ? ꯅꯪꯅ ꯂꯤꯡꯇꯣ ꯍꯥꯞꯄ ꯍꯩꯔꯣꯏꯗꯕ꯫ ꯌꯥꯗ꯭ꯔꯤ꯫ ꯌꯥꯗ꯭ꯔꯤ꯫ ꯁꯦ, ꯑꯩꯈꯣꯏ ꯊꯣꯏꯕꯤ ꯍꯤꯗꯥꯛ ꯊꯛꯇꯣꯔꯦ꯫ ꯃꯥ ꯀꯦꯃꯦꯔꯥ ꯅꯝꯃꯣ ꯆꯪꯉꯛꯏꯅꯦ꯫ ꯊꯛꯆꯜꯂꯣ꯫ ꯒꯨꯗ, ꯚꯦꯔꯤ ꯒꯨꯗ꯫ ꯈꯔ ꯋꯥꯡꯅ꯫ ꯈꯔ ꯈꯔ ꯂꯩꯍꯧꯔꯦ꯫ ꯃꯉꯛꯁꯝ ꯅꯥꯕꯒꯤ꯫ ꯈꯔ ꯈꯔ ꯊꯛꯆꯤꯟꯈꯣꯅꯦ꯫ ꯑꯁ, ꯀꯜꯂꯤꯅꯦ꯫ ꯁꯁꯤ ꯌꯦꯡꯉꯨꯅꯦꯍꯦ꯫ ꯊꯥꯡꯒꯠꯂꯣ꯫ ꯋꯥꯎ! ꯌꯥꯔꯦꯅꯦ, ꯌꯥꯔꯦꯅꯦ꯫ ꯑꯁ꯫ ꯈꯔ ꯋꯥꯡ ꯊꯥꯡꯒꯠꯀꯗꯕꯅꯤ, ꯋꯥꯡꯅ꯫ ꯑꯗꯨꯃꯥꯏꯅ꯫ ꯒꯨꯗ꯫ ꯏꯁꯤꯡꯗꯣ ꯈꯔ ꯌꯥꯝ ꯍꯥꯞꯄꯤꯌꯣ ꯑꯗꯨꯅ꯫ ꯒꯨꯗ, ꯒꯨꯗ꯫ ꯑꯁ, ꯂꯣꯏꯔꯦ꯫ ꯂꯣꯏꯔꯦ꯫ High five. ꯑꯁ, ꯉꯛꯇꯤ, ꯉꯛꯇꯤ, ꯉꯛꯇꯤ ꯄꯩꯕ ꯂꯦꯞꯇ꯭ꯔꯤꯅꯦ꯫ ꯉꯛꯇꯤ, ꯑꯗꯨ ꯄꯤꯔꯣ, ꯄꯥꯆꯧꯒꯤꯅꯦ꯫ ꯁꯤ ꯄꯥꯆꯧꯒꯤꯅꯦ, ꯁꯤꯗꯤ ꯄꯥꯆꯧꯒꯤꯅꯦꯕ꯫ ꯄꯥꯆꯧꯒꯤꯅꯦꯕ꯫ ꯉꯛꯇꯣ ꯐꯔꯦ꯫ ꯉꯛꯇꯣ ꯐꯔꯦ꯫ ꯉꯛ ꯐꯔꯕ? ꯇꯤꯟ! ꯈꯨꯔꯥꯝꯃꯕꯣ? ꯈꯨꯔꯥꯝꯃꯣ꯫ ꯈꯨꯔꯥꯝꯃꯣꯁꯨ꯫ ꯍꯥꯡꯉꯦ꯫ ꯀꯔꯝ ꯀꯥꯟꯗ? ꯍꯧꯖꯤꯛꯇ꯫ ꯆꯥꯔꯣ ꯇꯨ꯫ ꯊꯔꯣꯏ ꯆꯥꯗꯣꯏꯔꯥ? ꯍꯥ? ꯑꯩꯈꯣꯏ ꯑꯌꯨꯛꯀꯤ ꯊꯔꯣꯏ ꯊꯣꯡꯉꯦ꯫ ꯊꯔꯣꯏ ꯆꯥꯎ ꯇꯨ꯫ ꯊꯔꯣꯏ ꯌꯥꯝ ꯄꯥꯝꯗꯥꯏ? ꯆꯨꯞꯄ ꯍꯩꯕ ꯅꯠꯇ꯭ꯔꯣ? ꯑꯣ, ꯌꯥꯎꯗꯤ ꯌꯥꯎꯔꯒ ꯍꯥꯡꯉꯤꯕ꯫ ꯆꯥꯁꯜ꯫ ꯑꯆꯨꯞꯄ ꯅꯪ ꯀꯩꯝ ꯇꯧꯅꯤꯡꯉꯥꯏ ꯂꯩꯇꯦ, ꯅꯆꯥ ꯅꯨꯄꯥ ꯊꯔꯣ꯫ ꯑꯩ ꯆꯨꯞꯇꯦ ꯊꯔꯣꯏ꯫ ꯑꯩ ꯆꯥꯔꯨꯔꯣ꯫ ꯀꯔꯤ? ꯄꯥꯐꯣꯔ꯫ ꯑꯩꯗꯤ ꯆꯥꯕ ꯌꯥꯏ꯫ ꯁꯤꯒ ꯆꯥꯏ꯫ ꯀꯩꯅꯣ? ꯑꯩ ꯉꯁꯥꯏ ꯇꯟ ꯆꯥꯈꯤꯕꯗꯣ꯫ ꯍꯧꯖꯤꯛꯇ ꯄꯔꯣꯊꯥ ꯆꯥꯔꯤ ꯃꯌꯥꯝꯁꯤꯗꯤ꯫ ꯑꯗꯨꯅꯅꯦ ꯋꯦ ꯍꯥꯏꯁꯦ ꯑꯩꯅ꯫ ꯑꯗꯨꯅꯅꯦ ꯑꯩꯅ ꯆꯥꯛ ꯋꯦ ꯍꯥꯏꯁꯦ꯫ ꯂꯣꯏꯅꯃꯛ ꯂꯣꯏꯁꯤꯟꯈ꯭ꯔꯒ ꯑꯣꯛꯄꯅꯤ꯫ ꯍꯥ? ꯂꯣꯏꯅꯃꯛ ꯂꯣꯏꯁꯤꯟꯈ꯭ꯔꯒ ꯑꯣꯛꯄꯅꯤ꯫ ꯑꯣꯛꯇꯦꯗ꯫ ꯆꯥꯛ ꯌꯥꯝ ꯆꯥꯗꯦ ꯀꯩꯅꯣ ꯉꯁꯤ꯫ ꯆꯥꯅꯤꯡꯗꯦꯅ꯫ ꯊꯔꯣꯏꯗꯨ ꯆꯨꯞꯄꯣ꯫ ꯃꯅꯤꯡ ꯃꯃꯥꯡ ꯆꯨꯞ ꯆꯨꯞ ꯆꯨꯞꯀꯗꯕꯅꯦ꯫ ꯆꯨꯞꯀꯦ꯫ ꯍꯥ? ꯑꯩ ꯆꯨꯞꯀꯦ꯫ ꯆꯨꯞꯄꯣ ꯃꯅꯤꯡ ꯃꯃꯥꯡ꯫ ꯑꯩ ꯇꯧ꯫ ꯇꯧ꯫ ꯌꯥꯎꯔꯝꯗ꯭ꯔꯦ ꯑꯗꯨꯒ꯫ ꯇꯧꯅ ꯅꯠꯇꯦ, ꯁꯤꯒ ꯇꯧꯕ ꯌꯥꯗꯦ꯫ ꯑꯁ, ꯑꯩꯅ ꯆꯨꯞꯄ ꯆꯥꯗꯕꯅꯦꯃꯦ, ꯀꯔꯤꯅꯣ? ꯌꯦꯇꯨꯝꯅ ꯑꯃꯨꯛ ꯊꯤꯟꯖꯤꯜꯂꯅꯤ꯫ ꯑꯩ ꯆꯨꯞꯄ ꯅꯠꯇꯦ, ꯀꯟꯊꯣꯛꯏꯅꯦ ꯑꯩꯁꯦ꯫ ꯑꯩ ꯑꯗꯨꯝ ꯇꯧꯖꯔꯒꯦ꯫ ꯑꯗꯨꯃꯥꯏꯅ ꯇꯧ꯫ ꯃꯥꯗꯨ ꯊꯔꯣꯏ ꯆꯥꯏꯔꯣ ꯅꯠꯇ꯭ꯔ ꯃꯍꯤ ꯆꯥꯏꯔꯣ ꯅꯪꯒꯤꯗꯨꯕꯣ? ꯍꯥ? ꯁꯥꯏꯀꯜꯗꯣ ꯌꯥꯔꯕ ꯅꯠꯇ꯭ꯔꯣ? ꯁꯥꯏꯀꯜꯗꯣ ꯅꯍꯥꯟꯒꯤ ꯁꯦꯝꯐꯝꯗꯣ ꯑꯃꯨꯛ ꯁꯦꯝꯃꯤꯔꯥ? ꯂꯨꯄꯥ ꯄꯩꯁꯥ ꯀꯌꯥ? 600꯫ 600? ꯑꯁ, ꯑꯗꯨꯗꯤ ꯍꯟꯗꯛ ꯂꯨꯄꯥ 2,000 ꯃꯌꯥ ꯆꯪꯈ꯭ꯔꯦꯅꯦ ꯃꯥꯏ ꯁꯥꯏꯀꯜꯗ꯫ ꯌꯥꯎꯗꯕꯗ ꯂꯨꯄꯥ 550꯫ ꯅꯪ ꯍꯋꯥꯏ꯫ ꯁꯤ ꯄꯣꯠꯁꯦ ꯌꯥꯝ ꯇꯥꯡꯉꯦ꯫ ꯍꯋꯥꯏ꯫ ꯁꯤ ꯒꯥꯔꯤ꯫ ꯇꯥꯡꯉꯝꯒꯅꯤ꯫ ꯇꯥꯡꯉꯝꯒꯅꯤ꯫ ꯑꯗꯣ ꯁꯦꯝꯐꯝꯁꯨ ꯂꯩꯔꯝꯃꯣꯏ ꯍꯧꯖꯤꯛ꯫ ꯍꯋꯥꯏ ꯆꯥꯔꯤꯕ꯭ꯔꯥ? ꯁꯦꯝꯕꯤꯌꯨ ꯌꯥꯗꯦꯕ꯫ ꯀꯣꯀꯥ ꯀꯣꯀꯥ ꯁꯦꯝꯕꯤꯌꯨ ꯌꯥꯗꯦꯕ꯫ ꯑꯩꯈꯣꯏꯒꯤꯗꯤ ꯇꯥ ꯍꯥꯏꯕ ꯇꯥꯔꯦ꯫ ꯏꯆꯥꯅꯨꯄꯥꯒꯤ ꯁꯥꯏꯀꯜꯗꯣ ꯑꯃꯨꯛ ꯃꯉꯛ ꯌꯥꯗꯦꯅ ꯉꯁꯥꯏ ꯑꯃꯨꯛ ꯁꯦꯝꯃꯨꯕ ꯑꯩꯈꯣꯏ ꯕꯥꯅ, ꯑꯗꯨꯅ ꯂꯨꯄꯥ 600꯫ ꯅꯍꯥꯟ ꯍꯟꯗꯛꯀꯤ ꯊꯥꯁꯤꯗ ꯐꯅꯌꯥꯝ ꯁꯦꯝꯃꯦ, ꯇꯌꯥꯔ ꯑꯃꯨꯛ ꯌꯥꯗ꯭ꯔꯦ꯫ ꯇꯌꯥꯔ ꯆꯦꯟꯕꯗ ꯂꯨꯄꯥ 500꯫ 500, ꯑꯗꯒꯤ ꯆꯦꯟꯒꯤ 500 ꯑꯃ, ꯑꯗꯒꯤ ꯒꯤꯌꯥꯔꯒꯤ 500 ꯑꯃ, ꯑꯗꯒꯤ ꯍꯧꯖꯤꯛ ꯂꯨꯄꯥ 600 ꯑꯃꯒ, 1,600ꯃꯨꯛ ꯆꯪꯈ꯭ꯔꯦ ꯅꯪꯒꯤ ꯁꯥꯏꯀꯜꯗ ꯍꯧꯖꯤꯛ꯫ ꯑꯉꯥꯡꯗꯨꯅ, ꯍꯣꯏ, ꯑꯩ ꯕꯕꯥ꯫ ꯕꯥ, ꯍꯧꯖꯤꯛ ꯕꯤꯃꯦꯛꯁ ꯌꯣꯜꯂꯦ꯫ ꯕꯤꯃꯦꯛꯁ ꯑꯣꯏꯅ? ꯍꯧꯖꯤꯛ ꯂꯩꯔꯣ ꯍꯧꯖꯤꯛ꯫ ꯆꯥꯛ ꯆꯥꯁꯜꯂꯣ, ꯁꯠ, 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 ꯁꯠ꯫ ꯂꯩꯔꯨ ꯆꯠꯂꯣ ꯏꯕꯥꯅꯤ ꯍꯧꯖꯤꯛ꯫ ꯁꯤ ꯅꯦꯟꯗ ꯑꯩꯅ ꯌꯥꯎꯗꯦ꯫ ꯂꯨꯄꯥ 2ꯗ ꯂꯨꯄꯥ 3ꯗ ꯄꯤꯗꯦ꯫ ꯍꯥ? ꯂꯥꯛꯑꯣ, ꯆꯠꯂꯁꯤ ꯂꯥꯛꯑꯣ꯫ ꯕꯤꯖꯤꯠ ꯍꯣꯏꯗ ꯆꯠꯂꯨꯒꯦ꯫ ꯑꯩꯈꯣꯏ ꯆꯠꯂꯦ꯫ ꯑꯩꯈꯣꯏ ꯆꯠꯂꯦ꯫ ꯑꯉꯥꯡꯗꯨ ꯀꯞꯍꯜꯂ ꯀꯔꯤꯗ ꯅꯨꯡꯉꯥꯏꯒꯦ? ꯀꯔꯤꯗ ꯅꯨꯡꯉꯥꯏꯒꯦ ꯍꯥꯏꯕꯅꯤꯗ ꯑꯉꯥꯡꯗꯨ ꯀꯞꯄꯗ꯫ ꯁꯣꯝ ꯆꯠꯂ ꯌꯥꯗ꯭ꯔꯦ꯫ ꯑꯩꯈꯣꯏ ꯆꯠꯂꯦ꯫ ꯌꯥꯝ ꯄꯪꯅ ꯁꯤꯔꯣ꯫ ꯌꯥꯝ ꯄꯪꯅ ꯁꯤꯔꯣ꯫ ꯂꯥꯛꯑꯣ꯫ ꯆꯠꯂꯣ, ꯕꯕꯥ, ꯆꯠꯂꯣ꯫ Come on, come on, let's go. ꯏꯁꯩ ꯁꯛꯑꯣ, ꯏꯁꯩ ꯁꯛꯑꯣ꯫ ꯏꯁꯩ ꯁꯛꯑꯣ꯫ ꯍꯥꯏ ꯇꯧꯁꯜꯂꯣ꯫ ꯍꯥꯏ꯫ ꯍꯥꯏ꯫ ꯑꯈꯥꯡ ꯀꯟꯕꯤ ꯑꯝꯇ ꯁꯛꯆꯜꯂꯣ꯫ ꯀꯪꯉꯅꯤ꯫ ꯀꯩꯅꯣ? ꯀꯪꯉꯅꯤ꯫ ꯀꯪꯉꯅꯤ꯫ ꯊꯕꯥꯛꯁꯨ꯫ ꯀꯥꯎꯊꯣꯛꯈ꯭ꯔꯕꯣ? ꯑꯩꯈꯣꯏ ꯂꯥꯛꯏꯁꯤꯗꯤ ꯏꯃꯨꯡ ꯇꯥꯟꯕ ꯇꯥꯔꯦ꯫ ꯅꯠꯇꯦ꯫ ꯑꯩꯈꯣꯏ ꯂꯥꯛꯏꯁꯤꯗꯤ꯫ ꯀꯩꯅꯣꯅꯦ, ꯏꯆꯟ ꯆꯟꯗ ꯐꯝꯃꯣ ꯌꯥꯗ꯭ꯔꯕ ꯑꯍꯟ ꯉꯥꯛꯇꯅꯤ꯫ ꯂꯥꯎ, ꯂꯥꯎ꯫ ꯊꯣꯏꯕꯤ꯫ ꯍꯣꯏ, ꯊꯣꯏꯕꯤ꯫ ꯁꯤ ꯀꯩꯅꯣ? ꯁꯤꯁꯦ ꯀꯩꯅꯣ? ꯁꯤ ꯀꯩꯅꯣ ꯁꯤꯁꯦ? ꯁꯤꯁꯦ ꯀꯩꯅꯣ? ꯁꯤꯁꯦ ꯀꯩꯅꯣ? ꯍꯥ? ꯒꯧ ꯒꯧ꯫ ꯑꯟꯇꯤꯗꯤ ꯅꯪ ꯋꯥꯀꯔ ꯇꯣꯡꯗ꯭ꯔꯤꯕ? ꯁꯤꯗ ꯑꯕꯦꯝꯃꯅ ꯃꯥꯒꯤ ꯋꯥꯀꯔ ꯇꯣꯡꯕ, ꯑꯗꯨꯒꯤꯅꯦ ꯃꯥꯅ ꯂꯥꯎꯔꯤꯁꯦ꯫ ꯄꯤꯔꯛꯑꯣꯌꯣ꯫ ꯄꯤꯔꯛꯑꯣ, ꯑꯝꯇ ꯂꯥꯎꯁꯜꯂꯣ꯫ ꯑꯝꯇ ꯂꯥꯎꯁꯜꯂꯣ ꯆꯤꯆꯦꯗ꯫ ꯑꯩ ꯎꯈꯤꯕꯗꯤ ꯌꯥꯗ꯭ꯔꯦ꯫ ꯊꯣꯏꯕꯤ, ꯅꯨꯡꯉꯥꯏꯕ꯭ꯔꯥ ꯋꯥꯀꯔ ꯇꯣꯡꯕ? ꯅꯨꯡꯉꯥꯏꯕ꯭ꯔꯣ? ꯑꯁꯤ ꯌꯥꯗ꯭ꯔꯦ꯫ ꯑꯌꯥ, ꯆꯤꯆꯦ ꯅꯪ ꯋꯥꯀꯔ ꯇꯣꯡꯈ꯭ꯔꯦ꯫ ꯆꯤꯆꯦ ꯅꯪ ꯋꯥꯀꯔ ꯇꯣꯡꯈ꯭ꯔꯦ꯫ ꯆꯤꯆꯦ ꯅꯪ ꯋꯥꯀꯔ ꯇꯣꯡꯉꯤꯕ? ꯉꯁꯥꯏ ꯂꯥꯎꯔꯝꯃꯕꯅꯦꯕꯀꯣ꯫ ꯑꯩꯅ, ꯑꯩ ꯎꯈꯤꯕꯗꯤ ꯇꯨꯃꯤꯟ ꯂꯩꯈ꯭ꯔꯦ꯫ ꯌꯨꯝꯗ ꯌꯧꯔꯛꯑꯦ ꯀꯣ꯫ ꯑꯗꯣ ꯆꯥꯛꯁꯦ ꯑꯩꯈꯣꯏ ꯀꯃꯥꯏꯅ ꯇꯧꯁꯦꯕ? ꯆꯥꯛ ꯆꯥꯅꯤꯡꯉꯕ? ꯄꯨꯡꯗꯤ 8 ꯇꯥꯁꯜꯂꯛꯇꯣꯔꯦ꯫ ꯏꯆꯥꯅꯨꯄꯥꯗꯤ ꯀꯌꯥꯗꯤ ꯆꯥꯅꯤꯡꯗ꯭ꯔꯤ ꯍꯥꯏ꯫ ꯑꯗꯨꯗꯤ ꯑꯩ ꯀꯩꯅꯣ, ꯑꯦꯗꯤꯇꯤꯡ ꯂꯣꯏꯁꯤꯜꯂꯒꯦ, ꯑꯗꯨ ꯀꯣꯟꯅ ꯆꯥꯔꯁꯤꯔꯥ? ꯍꯥ? ꯃꯥꯅ ꯍꯌꯦꯡ ꯀ꯭ꯔꯥꯏꯝ ꯄꯨꯔꯝꯃꯣ ꯍꯥꯏꯁꯦ ꯑꯩꯗꯤ ꯑꯩ ꯀꯣꯟꯅ ꯆꯥꯔꯁꯤꯔꯀꯣ, ꯆꯤꯆꯦ? ꯑꯩꯈꯣꯏ ꯃꯥꯍꯣꯏꯗꯤ ꯆꯥꯛ ꯇꯣꯛꯈ꯭ꯔꯦꯕꯀꯣ, ꯑꯗꯣ ꯁꯤꯗ ꯆꯥꯔꯤꯁꯦ꯫ ꯑꯩꯈꯣꯏꯗꯤ ꯆꯥꯛ ꯆꯥꯅꯤꯡꯗ꯭ꯔꯤꯅ ꯑꯥꯗ ꯏꯕꯦꯆꯥ ꯍꯣꯏꯗ ꯆꯠꯂꯨꯕꯁꯨ ꯀꯩ ꯀꯩꯅꯣ ꯈꯔ ꯊꯛꯆꯜꯂꯛꯑꯦ꯫ ꯑꯗꯨꯅ ꯑꯩ ꯉꯁꯤꯒꯤ ꯕ꯭ꯂꯣꯒꯁꯤꯗꯤ, ꯍꯥꯎ! ꯃꯥꯏ ꯐꯣꯟ ꯂꯣꯏꯔꯦ, ꯄꯤꯔꯣ꯫ ꯏꯆꯥꯅꯨꯄꯥꯗꯨꯕꯨ ꯆꯥꯛ ꯆꯥꯅꯤꯡꯗ꯭ꯔꯤꯗꯤ ꯍꯥꯏꯕꯅꯦ ꯉꯁꯥꯏ꯫ ꯅꯪꯕꯨ ꯆꯥꯛ ꯂꯥꯝꯃꯕꯣ? ꯍꯥ? ꯆꯥꯛ ꯂꯥꯝꯃꯕꯣ? ꯁꯦ, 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 ꯁꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯅ ꯐꯖꯅ ꯂꯩꯕꯤꯌꯣ꯫ So please be safe and be healthy. Bye bye, good night.